ꯃꯤꯇ꯭ꯔꯤꯛ ꯇꯤꯀꯦꯠꯂ? ꯑꯣ, ꯁꯤꯌꯣ꯫ ꯇꯤꯡꯊꯣꯛꯎꯔꯥ? ꯇꯤꯡꯊꯣꯛꯎꯔꯥ? ꯇꯤꯡꯊꯣꯛꯑꯣ ꯌꯦꯡꯉꯣ꯫ ꯀꯩꯗꯧꯉꯩ ꯆꯣꯡꯗꯣꯏꯅꯣ? 4ꯅꯤ ꯆꯟꯕꯗ꯫ 4ꯅꯤ ꯆꯟꯕꯗ? ꯍꯣꯏ, ꯍꯣꯏ, ꯍꯣꯏ꯫ Bye bye. Happy Holi! ꯌꯥꯎꯁꯪ ꯊꯥꯕꯜ ꯐꯖꯅ ꯆꯣꯡꯉꯨꯀꯣ꯫ ꯃꯌꯥꯝ, ꯉꯁꯤꯗꯤ ꯂꯣꯛꯇꯥꯛ ꯍꯥꯏꯗꯔꯛꯑꯦ꯫ ꯂꯣꯛꯇꯥꯛꯁꯤꯗ, ꯃꯣꯏꯔꯥꯡꯗꯀꯣ, ꯀꯩꯅꯣ, ꯁꯦꯟꯗ꯭ꯔꯥꯒꯤꯗ ꯉꯥ ꯑꯌꯥꯏꯕ ꯌꯣꯟꯕꯗꯣ ꯊꯥꯏꯅ ꯑꯝꯇꯪ ꯆꯥꯈꯤꯕꯒꯤ ꯑꯩꯈꯣꯏ ꯁꯥꯏꯁꯦ, ꯑꯥꯗ ꯕꯖꯥꯔꯗ ꯌꯣꯟꯕꯁꯦ ꯃꯥꯅ ꯀꯌꯥ ꯊꯥꯖꯗꯕ, ꯍꯥꯏꯗꯤ ꯗꯥꯏꯔꯦꯛ ꯃꯣꯏꯔꯥꯡꯒꯤ ꯑꯣꯏꯅ ꯆꯥꯅꯤꯡꯕꯗꯣ, ꯁꯦꯟꯗ꯭ꯔꯥꯒꯤ ꯑꯣꯏꯅ꯫ ꯑꯗꯨꯒꯤ ꯑꯌꯨꯛ ꯉꯟꯇꯥ ꯆꯠꯂꯒ ꯉꯥ ꯑꯌꯥꯏꯕ ꯂꯩꯕ ꯂꯥꯛꯏꯅꯦꯕꯀꯣ꯫ ꯅꯪꯅ ꯄꯥꯝꯖꯕ ꯉꯥ ꯑꯄꯥꯛꯄꯗꯣ, ꯐꯛꯇꯣ ꯌꯣꯟꯕꯗꯣ, ꯉꯥꯐꯛꯇꯣ꯫ ꯑꯗꯨ ꯂꯩꯔꯨꯗꯣꯏꯅꯦ꯫ ꯑꯗꯨꯒ ꯍꯣꯔꯦꯟ ꯂꯐꯨꯒ ꯊꯣꯡꯉ ꯆꯥꯗꯣꯏꯅꯦ꯫ ꯂꯩꯔꯨꯔꯁꯤꯀꯣ꯫ ꯃꯐꯝ ꯌꯧꯁꯤꯜꯂꯛꯑꯦ꯫ ꯑꯝꯄꯦꯜꯒ ꯂꯪꯅꯔꯤ ꯑꯉꯥꯡꯁꯤꯡ꯫ ꯕꯣꯠꯀ ꯇꯥꯡꯈ꯭ꯔꯁꯦ ꯁꯤꯅ ꯍꯥꯜꯂꯦ꯫ ꯑꯣ, ꯕꯣꯠꯂꯦꯅꯦ꯫ ꯀꯌꯥ ꯇꯨꯡꯉꯣ? ꯔꯤꯂꯤ ꯇꯨꯡꯒꯣ, ꯔꯤꯂꯤ ꯑꯣꯝꯕꯦ꯫ ꯃꯅꯨꯡꯗ ꯇꯣꯡꯗꯣꯏꯅꯦ꯫ ꯍꯣꯏ, ꯉꯝꯖꯔꯔꯣꯏ꯫ ꯃꯣꯏꯁꯤ ꯁꯔꯚꯤꯁ ꯍꯧꯗ꯭ꯔꯤꯕ ꯖꯥꯠꯅꯤ꯫ ꯉꯥ ꯑꯌꯥꯏꯕ ꯌꯣꯟꯕꯁꯦ ꯑꯝꯇ ꯊꯣꯛꯇꯕ ꯖꯥꯠꯂꯥ? ꯉꯥꯗꯤ ꯌꯥꯎꯗꯦ ꯑꯝꯇ꯫ ꯁꯤꯗ ꯌꯥꯎꯋꯦ꯫ ꯁꯤꯗ ꯉꯥ ꯃꯆꯥ ꯃꯆꯥ꯫ ꯃꯆꯥꯅꯤ ꯁꯤꯗꯤ꯫ ꯑꯆꯧꯕ ꯐꯪꯗꯕ꯫ ꯑꯩ ꯃꯤ ꯏꯁꯩ ꯁꯛꯄꯗꯨꯅꯤ꯫ ꯉꯥꯐꯛ ꯑꯣꯏꯅ ꯌꯦꯡꯒꯦ ꯇꯧꯅꯤ꯫ ꯃꯆꯥ ꯃꯆꯥꯕꯨꯗꯤ ꯐꯪꯉꯦꯕꯀꯣ ꯑꯗꯨꯝ꯫ ꯑꯩ ꯑꯍꯤꯡ ꯂꯦꯛ ꯂꯥꯛꯏꯔꯣ? ꯂꯦꯛꯑꯣꯏ꯫ ꯍꯟꯈꯤꯗꯣꯏꯅꯦ꯫ ꯃꯃꯥ ꯉꯥꯐꯛ ꯂꯩꯒꯦ ꯌꯦꯡꯉꯣ꯫ ꯉꯥ ꯂꯩ ꯂꯥꯛꯏꯅꯦ꯫ ꯉꯥꯐꯛ꯫ ꯌꯨꯝꯗꯩ꯫ ꯂꯩꯔꯣ? ꯉꯥꯐꯛ, ꯉꯥꯐꯛ꯫ ꯗꯨꯀꯥꯟꯁꯦ ꯄꯥꯛ ꯍꯥꯡꯅꯗ꯭ꯔꯤ ꯃꯥꯜꯂꯦꯀꯣ꯫ ꯉꯟꯕꯒꯤ꯫ ꯁꯤ ꯉꯥꯁꯦ ꯂꯩꯕ ꯂꯥꯛꯏꯅꯦ꯫ ꯀꯩ ꯉꯥꯅꯣꯗꯣ? ꯉꯥꯐꯛ꯫ ꯅꯠꯇꯦ, ꯉꯥꯗꯣ꯫ ꯀꯔꯤ? ꯇꯨꯡꯍꯟꯕꯤ꯫ ꯇꯨꯡꯍꯟꯕꯤ꯫ ꯑꯇꯣꯞꯄꯗꯤ ꯀꯩ ꯀꯩ ꯂꯩ ꯉꯥ? ꯑꯇꯣꯞꯄ ꯃꯌꯥꯝ ꯌꯥꯎꯕꯅꯦ꯫ ꯗꯥꯗꯤ ꯀꯩ ꯄꯥꯝꯃꯤꯅꯣ? ꯌꯦꯡꯗꯣꯏꯅꯦ꯫ ꯍꯦꯛ ꯌꯦꯡꯕꯗ ꯍꯥꯎꯗꯧ ꯃꯥꯟꯕ ꯉꯥꯗꯣ ꯂꯩꯗꯣꯏꯅꯦ꯫ ꯍꯣꯏ, ꯁꯤ ꯑꯣꯏꯅ ꯌꯦꯡꯒꯦ꯫ ꯌꯥꯔꯦ, ꯂꯧꯕ ꯌꯥꯔꯦ꯫ ꯍꯥꯎꯗꯧ ꯃꯥꯟꯕ꯭ꯔꯣ? ꯅꯪꯅ ꯍꯥꯎꯗꯧ ꯃꯥꯟꯕꯗꯣ ꯈꯜꯂꯣ ꯍꯥꯏꯕ꯫ ꯀꯌꯥꯝ ꯂꯧꯗꯣꯏꯅꯣ ꯏꯕꯨꯡꯉꯣ? ꯍꯥ? ꯀꯌꯥꯝ ꯂꯧꯗꯣꯏꯅꯣ? ꯌꯥꯝ ꯂꯧꯔꯣꯏꯗ, 20,000, 30,000 ꯈꯛꯇꯪ ꯂꯧꯒꯦ꯫ ꯂꯩꯁꯥꯕꯤꯒ ꯄꯥꯈꯪꯒ ꯅꯪꯅ ꯄꯥꯝꯖꯕ ꯉꯥꯗꯣ ꯐꯪꯂꯦ꯫ ꯍꯧꯖꯤꯛꯇꯤ ꯂꯐꯨꯒ ꯊꯣꯡꯊꯔꯅꯤ꯫ ꯅꯪ ꯊꯣꯡꯉꯨꯀꯣ꯫ ꯑꯩ ꯊꯣꯡꯉꯨꯔꯥ? ꯍꯥ? ꯑꯩ ꯊꯣꯡꯉꯣꯕ? ꯊꯣꯡꯕ ꯅꯪ ꯍꯩꯇꯦ? ꯍꯩ꯫ ꯍꯩ, ꯑꯗꯨꯗꯤ ꯅꯪ ꯊꯣꯡꯉꯣ꯫ ꯅꯪꯅ ꯊꯣꯡꯕꯗꯣ ꯍꯥꯎꯗꯧ ꯃꯥꯜꯂꯦ꯫ ꯑꯗꯣ ꯆꯥꯊꯔꯨꯔꯒꯦ꯫ ꯆꯥꯕꯒꯤ ꯚꯤꯗꯤꯑꯣ ꯑꯃꯨꯛ ꯎꯠꯆꯔꯛꯑꯒꯦ ꯃꯌꯥꯝ꯫ ꯉꯥꯐꯛꯀ ꯂꯐꯨꯒ ꯊꯣꯡꯕꯒꯤꯗꯣ ꯑꯗꯨꯝ ꯎꯠꯆꯔꯛꯑꯒꯦꯀꯣ꯫ ꯂꯝ ꯂꯥꯞꯅ ꯂꯥꯛꯄꯅꯤꯅ꯫ ꯂꯐꯨ ꯌꯣꯟꯐꯝ ꯌꯧꯔꯦ꯫ ꯂꯐꯨ ꯌꯣꯟꯐꯝꯒꯤꯗ ꯂꯐꯨ ꯂꯩꯗꯣꯏꯅꯤ꯫ ꯑꯗꯨꯒꯤ ꯐꯖ ꯐꯖꯕ ꯂꯐꯨ ꯌꯦꯡꯉꯒ ꯂꯩꯕ ꯇꯥꯔꯦ꯫ ꯍꯥꯎꯒꯗꯕ ꯈꯜꯂꯒ, ꯑꯗꯨꯒ ꯍꯣꯔꯦꯟ ꯉꯥꯐꯛꯁꯤꯒ ꯆꯥꯂꯧ ꯊꯣꯡꯅꯕꯀꯣ ꯁꯤꯗ ꯂꯩꯔꯦ꯫ ꯁꯤꯗ ꯌꯣꯜꯂꯤꯁꯦ ꯂꯩꯔꯗꯝꯅꯤ꯫ ꯂꯐꯨꯁꯦ ꯑꯍꯥꯎꯕ ꯁꯠ ꯈꯜꯂꯒꯀꯣ꯫ ꯀꯧꯊꯦ꯫ ꯍꯥ? ꯀꯣꯏꯌꯣ꯫ ꯅꯝ ꯅꯝ ꯂꯥꯛꯏꯅꯦ꯫ ꯀꯣꯏꯔꯛꯏꯅꯤ꯫ ꯂꯐꯨ ꯂꯧꯒꯦ꯫ ꯃꯥ, ꯂꯐꯨ ꯍꯥꯎꯒꯗꯕ ꯑꯅꯤ ꯈꯛꯇꯪ ꯄꯤꯔꯛꯑꯣ꯫ ꯁꯤꯃ ꯌꯥꯔꯅꯤ꯫ Then, ꯍꯥ? ꯁꯦꯝꯕꯤꯌꯨꯔꯥ ꯃꯃꯥꯏꯗ? ꯁꯦꯝꯗ꯭ꯔꯁꯨ ꯌꯥꯔꯦ꯫ ꯁꯦꯝꯗ꯭ꯔꯁꯨ ꯌꯥꯔꯦ꯫ ꯃꯥ ꯁꯤꯃ ꯂꯩꯔꯦꯀꯣ꯫ ꯍꯥꯎꯒꯗꯕꯁꯦ꯫ ꯁꯤꯁꯤ ꯂꯧꯒꯦꯔꯥ? ꯑꯗꯨ ꯍꯥꯎꯔꯔꯣꯏ꯫ ꯀꯔꯝꯕꯅꯣ ꯅꯪꯒꯤꯗꯣ? ꯑꯩꯅ ꯌꯥꯔꯦ, ꯁꯤ ꯌꯥꯔꯦ꯫ ꯈꯣꯛꯇꯣꯛꯎꯔꯣ ꯍꯥꯏꯕ, ꯄꯤꯛꯆꯔꯁꯨ ꯈꯣꯛꯇꯣꯛꯎꯔꯥ? ꯁꯤ ꯑꯗꯨꯝ ꯈꯣꯛꯇꯣꯛꯎꯔꯅꯨ꯫ ꯑꯗꯨ ꯑꯗꯨꯝ ꯂꯧꯔꯒꯦ꯫ ꯀꯌꯥ ꯀꯌꯥꯅꯣ? 50, 50꯫ 50, 50꯫ ꯄꯤꯒꯦꯔꯥ? ꯑꯁ, ꯍꯥꯞꯁꯨ ꯍꯥꯞꯄꯤꯗꯧꯔꯕ? ꯃꯅꯤꯡ ꯍꯥꯞꯀꯦ꯫ Happy journey, Lion Club of Moirang. ꯌꯥꯎꯁꯪꯒꯤ ꯅꯥꯀꯗꯦꯡ ꯄꯩꯁꯥ ꯍꯥꯞꯄꯤꯌꯣꯅ ꯂꯝꯕꯤꯗ ꯂꯩꯔꯝꯕꯁꯦ ꯑꯩꯈꯣꯏꯅ ꯈꯤꯇꯪ ꯒꯥꯔꯤꯁꯦ ꯇꯞꯊꯔꯒꯦ꯫ ꯑꯗꯨꯒ ꯁꯝꯕꯟ ꯁꯥ ꯂꯩꯔꯝꯃꯤ꯫ ꯁꯥꯏ ꯒ꯭ꯂꯥꯁ ꯍꯥꯏꯗꯨꯅ꯫ ꯑꯗꯨꯒ ꯑꯩꯈꯣꯏꯅ ꯉꯝꯖꯕ ꯈꯔ ꯍꯥꯞꯄꯝꯗꯣꯏꯅꯤ꯫ ꯚꯤꯗꯤꯑꯣ ꯅꯝꯕꯩ ꯄꯩꯁꯥ ꯆꯥꯎꯋꯤ꯫ ꯍꯦꯄꯤ ꯍꯣꯂꯤ! ꯌꯥꯎꯁꯪ ꯊꯥꯕꯜ ꯐꯖꯅ ꯆꯣꯡꯉꯨꯀꯣ꯫ ꯚꯤꯗꯤꯑꯣ ꯅꯝꯕꯒꯤ ꯄꯩꯁꯥ ꯆꯥꯎꯋꯦ, ꯂꯨꯄꯥ 10 ꯄꯤꯔꯝꯕꯅꯦ꯫ ꯌꯥꯝ ꯌꯥꯎꯔꯤ ꯁꯤꯗ꯫ ꯍꯣꯔꯦꯟ ꯑꯆꯣꯏꯕ ꯄꯩꯁꯥ ꯊꯠꯄ ꯃꯌꯥꯝ ꯑꯗꯨꯝ ꯂꯣꯏ ꯄꯤꯔꯝꯗꯣꯏꯅꯦ꯫ ꯊꯦꯡꯅꯕ ꯃꯈꯩ ꯂꯣꯏ ꯄꯤꯗꯣꯏꯅꯦ ꯉꯁꯤꯗꯤ꯫ ꯀꯥꯃꯨ ꯃꯃꯤ ꯑꯣꯏꯅꯁꯨ꯫ ꯁꯤꯒꯤ ꯈꯝꯕ ꯊꯣꯏꯕꯤ ꯖꯒꯣꯏ ꯁꯥꯕꯒꯤ ꯃꯨꯔꯇꯤꯁꯦ, ꯁꯤꯁꯦ, ꯁꯤ ꯖꯒꯥꯁꯦ ꯊꯤꯅꯨꯡꯒꯩ ꯑꯣꯏꯔꯝꯗꯧ ꯃꯥꯜꯂꯦ꯫ ꯊꯤꯅꯨꯡꯒꯩ ꯍꯥꯏꯒꯨꯝ ꯇꯧ꯫ ꯍꯦꯄꯤ ꯍꯣꯂꯤ! ꯅꯨꯡꯉꯥꯏ ꯆꯣꯡꯀꯣ ꯊꯥꯕꯜ꯫ ꯄꯩꯁꯥ ꯁꯦꯜ ꯊꯠꯄꯩꯁꯤꯗ ꯂꯩꯍꯧꯔꯒꯦꯔꯥ? ꯑꯗꯨꯒ ꯍꯣꯔꯦꯟ ꯂꯥꯛꯄꯗ ꯑꯃꯨꯛ ꯂꯧꯔꯛꯑꯒꯦ꯫ ꯅꯨꯡꯉꯥꯏꯗꯧ ꯃꯥꯟꯗ꯭ꯔꯣ? ꯍꯦꯄꯤ ꯍꯣꯂꯤ! ꯍꯦꯄꯤ ꯍꯣꯂꯤ! ꯀꯩꯗꯧꯉꯩꯅꯣ ꯊꯥꯕꯜꯁꯦ? ꯗꯦꯠ 7꯫ 7, ꯑꯔꯣꯏꯕꯗ? ꯑꯣ꯫ ꯊꯥꯕꯜ ꯆꯣꯡꯕ ꯂꯥꯛꯇꯣꯏꯅꯤꯀꯣ? ꯍꯥꯏ꯫ ꯊꯥꯕꯜ ꯆꯣꯡꯕ ꯂꯥꯛꯇꯣꯏꯅꯤꯀꯣ? ꯀꯩꯗꯧꯉꯩ ꯆꯣꯡꯗꯣꯏꯅꯣ? ꯃꯔꯤꯅꯤ ꯆꯟꯕꯗ? ꯍꯣꯏ, ꯍꯣꯏ, ꯍꯣꯏ꯫ 2 hours later. ꯃꯌꯥꯝ, ꯉꯥ ꯂꯩꯕ ꯍꯜꯂꯛꯑꯒ ꯆꯥꯛ ꯏꯁꯤꯡ ꯆꯥꯊꯣꯛꯎꯔꯦ꯫ ꯆꯥꯊꯣꯛꯎꯔꯒ ꯑꯃꯨꯛꯀ ꯍꯌꯦꯡꯒꯤ ꯊꯥꯕꯜ ꯆꯣꯡꯅꯕꯒꯤꯗꯃꯛꯇ ꯗ꯭ꯔꯦꯁ ꯌꯦꯡꯕ ꯆꯠꯂꯦ꯫ ꯃꯥ ꯊꯥꯕꯜ ꯆꯣꯡꯅꯤꯅꯀꯣ꯫ ꯑꯗꯣ ꯕꯖꯥꯔꯗ ꯆꯠꯂꯒ ꯐꯤꯔꯣꯟ ꯀꯩꯀꯩ ꯃꯆꯨ ꯃꯥꯅ ꯄꯥꯝꯕꯗꯣ ꯀꯩꯀꯩ ꯃꯆꯨꯅꯣ? ꯀꯩ ꯃꯆꯨ ꯄꯥꯝꯃꯤ? ꯇꯟꯗꯟ ꯃꯆꯨ ꯁꯦꯠꯀꯦꯔꯥ? ꯍꯥ? ꯈꯪꯗꯦ꯫ ꯅꯪꯅ ꯄꯥꯝꯕ ꯑꯌꯥꯛꯄ ꯑꯃ꯫ ꯑꯌꯥꯛꯄ ꯑꯃ ꯂꯩꯒꯦ꯫ ꯑꯗꯨꯒ ꯌꯦꯡꯉꯨꯔꯁꯦ꯫ ꯀꯩꯊꯦꯜ ꯃꯅꯨꯡ ꯆꯪꯉꯒ ꯊꯥꯕꯜ ꯆꯣꯡꯕꯗ ꯀꯩꯀꯩ ꯗ꯭ꯔꯦꯁ ꯁꯦꯠꯅꯒꯦꯗꯣ ꯌꯦꯡꯉꯨꯔꯁꯦ꯫ ꯍꯣꯔꯦꯟ ꯅꯪꯅ ꯄꯥꯝꯕ ꯃꯆꯨꯗ ꯁꯤꯗ ꯑꯗꯨꯝ ꯀꯣꯛ ꯊꯣꯛꯂꯛꯀꯅꯤꯗꯅꯀꯣ꯫ ꯌꯦꯡꯉꯨꯔꯁꯦ꯫ ꯕꯖꯥꯔꯗꯤ ꯌꯥꯝ ꯍꯥꯡꯗꯦ꯫ ꯑꯁꯤ ꯌꯥꯎꯁꯪꯅꯤꯅꯀꯣ, ꯌꯥꯎꯁꯪ ꯃꯅꯨꯡꯅꯤꯅ ꯌꯥꯝ ꯍꯥꯡꯗꯦ꯫ ꯑꯗꯣ ꯁꯤ ꯑꯃ ꯑꯅꯤꯕꯨꯗꯤ ꯍꯥꯡꯉꯦ꯫ ꯁꯤꯗ ꯍꯪꯉꯒ ꯑꯗꯨꯝ ꯌꯦꯡꯉꯒꯦ꯫ ꯌꯦꯡꯉꯤꯅꯦ ꯏꯃꯥ꯫ ꯊꯥꯕꯜ ꯆꯣꯡꯕꯗ ꯁꯦꯠꯄ ꯌꯥꯕ ꯗ꯭ꯔꯦꯁ ꯌꯦꯡꯒꯦ ꯇꯧꯅꯦ꯫ ꯁꯨꯠꯇꯣ? ꯁꯨꯠꯇꯣ꯫ ꯂꯩꯇ꯭ꯔꯦ꯫ ꯂꯩꯇ꯭ꯔꯦꯕ? ꯁ꯭ꯋꯥꯏꯗ ꯂꯩꯕ ꯌꯥꯕ꯭ꯔꯥ? ꯈꯨꯗꯩꯗꯤ ꯅꯨꯡꯉꯥꯏꯔꯣꯏ꯫ ꯑꯗꯨꯗꯤ ꯐꯖꯔꯣꯏ꯫ ꯃꯨꯀꯥ, ꯑꯗꯨ ꯂꯩꯌꯨꯗꯅ꯫ ꯑꯗꯨꯗꯤ ꯃꯨꯀꯥꯅꯤ꯫ ꯃꯆꯨ ꯄꯥꯝꯗꯤꯌꯦ꯫ ꯃꯆꯨ ꯈꯔ ꯌꯥꯛꯄ꯫ ꯌꯥꯗꯕ꯫ ꯁꯤꯗ ꯃꯅꯨꯡꯗ ꯍꯥꯡꯕ꯭ꯔꯥ? ꯄꯣꯂꯤꯁꯇꯔꯗꯗꯤ ꯌꯥꯕ꯭ꯔꯥ? ꯀꯔꯝꯕꯅꯣ ꯅꯪ ꯄꯥꯝꯃꯤꯁꯦ? ꯁꯤꯒꯨꯝꯕ ꯃꯣꯏꯔꯥꯡ ꯌꯥꯎꯕꯁꯦ꯫ ꯃꯣꯏꯔꯥꯡ ꯌꯥꯎꯕ? Yes, sir. ꯁꯨꯠꯇ, ꯁꯨꯠꯇ꯫ ꯁꯨꯠꯇꯗꯤ ꯂꯩꯇ꯭ꯔꯦ ꯑꯗꯨꯗꯩ ꯍꯦꯟꯅ꯫ ꯂꯥꯁ ꯑꯋꯥꯔꯗ ꯐꯪꯈ꯭ꯔꯦꯀꯣ꯫ ꯑꯗꯣ ꯑꯉꯥꯡꯕ ꯁꯦꯠꯀꯦ ꯍꯥꯏ ꯃꯥꯅ ꯍꯥꯏꯁꯦ꯫ ꯑꯩ ꯄꯥꯝꯃꯟꯗꯅ ꯑꯩ ꯏꯜꯂꯤꯒꯦ꯫ ꯆꯞ ꯃꯥꯟꯅꯅ ꯁꯦꯝ ꯏꯜꯂꯤꯒꯦ꯫ ꯐꯖꯕ꯭ꯔꯣ? ꯑꯗꯨ ꯊꯥꯕꯜ ꯆꯣꯡꯕꯗ ꯏꯟꯕ ꯌꯥꯗꯣꯏꯔꯣ? ꯌꯥꯏꯌꯦ꯫ ꯌꯥꯏꯕꯀꯣ? ꯐꯖꯕ꯭ꯔꯣ? ꯐꯖꯩ ꯀꯩꯅꯣ, why not? ꯁꯤꯗꯅ, ꯁꯤꯗꯤ ꯐꯤ ꯌꯥꯝ ꯆꯥꯎꯕꯗꯨ ꯅꯠꯇꯦꯕ꯫ ꯁꯨꯃꯥꯏꯅ ꯇꯧꯔꯒ, ꯁꯨꯃꯥꯏꯅ ꯊꯦꯠꯂꯣ꯫ ꯁꯤ ꯌꯥꯗꯣꯔꯤꯕꯣ? ꯑꯩꯅ ꯅꯣꯏꯕꯩꯅꯦ꯫ ꯅꯪ ꯑꯗꯨꯅ ꯐꯅꯦꯛ꯫ ꯁꯤꯅ ꯐꯅꯦꯛꯅꯤ ꯑꯣꯏꯗꯣꯏꯅꯦ꯫ ꯑꯩꯗ ꯁꯨꯝ꯫ ꯄꯥꯝꯕ꯭ꯔꯥ ꯍꯥꯟꯅ ꯌꯦꯡꯉꯣ꯫ ꯌꯦꯜꯂꯣꯁꯨ ꯂꯩ꯫ ꯕ꯭ꯔꯥꯎꯟ ꯍꯥꯏꯔꯣ, ꯌꯦꯜꯂꯣ ꯍꯥꯏꯔꯣ? ꯀꯧꯁꯤ, ꯀꯩꯗꯤ ꯖꯄꯥꯟ ꯉꯥꯏꯗꯧ ꯃꯥꯜꯂꯦ꯫ ꯏꯊꯤ ꯊꯤꯜꯂꯝꯃꯣ꯫ ꯆꯦ, ꯍꯪꯒꯥꯄꯥꯟꯁꯨ ꯍꯥꯏꯐꯦꯠ ꯌꯦꯡꯁꯤ꯫ ꯃꯤꯇ꯭ꯔꯤꯛꯇꯤ ꯀꯌꯥ ꯂꯥꯛ? ꯄꯨꯁꯤꯌꯣ꯫ ꯇꯤꯡꯊꯣꯛꯎꯔꯥ, ꯇꯤꯡꯊꯣꯛꯎꯔꯥ? ꯇꯤꯡꯊꯣꯛꯑꯣ ꯌꯦꯡꯉꯣ꯫ ꯌꯥꯔꯦ, ꯌꯥꯔꯦꯅꯦ꯫ ꯁꯠꯅꯤꯡꯉꯥꯏ ꯂꯩ꯫ ꯈꯠꯅꯦ꯫ ꯀꯣꯛ ꯕꯥꯏ ꯑꯃ ꯀꯥꯟꯅꯦ꯫ ꯑꯣꯗꯤ ꯑꯣꯏ꯫ ꯉꯥꯏꯂ, ꯉꯥꯏꯂ꯫ ꯉꯧꯔꯦ, ꯉꯧꯔꯦꯕ ꯑꯗꯨꯝ꯫ ꯑꯩ ꯃꯩꯇꯩꯅꯦ꯫ ꯃꯔꯣꯟ ꯌꯥꯝ ꯁꯦꯡꯅ ꯉꯥꯡꯕꯗꯨꯗ ꯑꯃꯨꯛꯁꯨ ꯇ꯭ꯔꯥꯏꯞ ꯃꯩꯇꯩꯅꯦ, ꯑꯩ ꯅꯨꯄꯤ ꯆꯤꯡꯃꯤꯅꯦ꯫ ꯍꯥ? ꯃꯥꯅ ꯆꯤꯡꯃꯤꯅꯦꯕ꯫ ꯃꯆꯤꯟ ꯊꯤꯕꯅꯦ꯫ ꯃꯥꯅ ꯃꯔꯤꯡꯅꯦꯕ, ꯑꯩꯅ ꯃꯩꯇꯩꯅꯦꯕ꯫ ꯃꯥꯟꯗ꯭ꯔꯕ ꯍꯥꯏꯁꯦ? ꯆꯦꯁꯦ ꯆꯤꯡꯅꯔꯤꯁꯦ ꯌꯦꯡꯉꯨꯅꯦ꯫ ꯃꯥꯟꯗꯕ꯭ꯔꯕ ꯆꯦ? ꯃꯥꯜꯂꯦ, ꯃꯥꯜꯂꯦ, ꯃꯩꯇꯩ ꯃꯥꯜꯂꯦ꯫ ꯑꯩ ꯃꯩꯇꯩ ꯑꯣꯏꯕꯩꯅꯦ ꯃꯥ ꯁꯤ ꯁꯦꯠꯍꯜꯂꯤꯁꯦ꯫ ꯊꯥꯕꯜ ꯆꯣꯡꯅꯕ꯫ ꯅꯣꯏ ꯀꯩꯅꯣꯔꯕ? ꯍꯣꯏ꯫ ꯅꯣꯏ ꯁꯥꯏꯔꯕ? ꯍꯣꯏ, ꯍꯣꯏ꯫ ꯁꯥꯏ ꯅꯠꯇ꯭ꯔꯦ, ꯑꯩ ꯅꯨꯄꯤꯅꯦ꯫ ꯅꯪ, ꯑꯣ, ꯅꯨꯄꯤꯅꯦꯕ꯫ ꯅꯪ ꯊꯥꯡꯃꯩꯕꯟ ꯀꯥꯏ ꯖꯒꯥꯗꯒꯤ? ꯊꯥꯡꯃꯩꯕꯟꯗꯩ ꯅꯠꯇꯦ ꯑꯩꯗꯤ꯫ ꯀꯥꯏꯗꯒꯤ? ꯋꯥꯍꯦꯡ ꯂꯩꯀꯥꯏꯗꯩꯅꯦ꯫ ꯋꯥꯍꯦꯡ ꯂꯩꯀꯥꯏꯗꯒꯤ? ꯃꯥꯅ ꯊꯥꯡꯃꯩꯕꯟꯗꯒꯤ? ꯅꯠꯇꯦ, ꯃꯥꯗꯤ ꯀꯩꯅꯣꯔꯣꯝꯗꯩꯅꯦ, ꯇꯦꯡꯅꯧꯄꯜꯗꯩꯅꯦ꯫ ꯑꯣ꯫ ꯀꯩꯀꯩ ꯋꯥꯠꯂꯤ? ꯐꯨꯔꯤꯠ ꯋꯥꯠꯂꯤꯅ? ꯐꯨꯔꯤꯠꯀ ꯄꯥꯗꯣꯏꯅꯦ, ꯐꯨꯔꯤꯠ ꯇꯣꯞꯁꯇ꯫ ꯃꯥ, ꯇꯣꯞꯁꯇ ꯌꯦꯡ ꯌꯦꯡ ꯂꯥꯎꯕ ꯑꯃ ꯄꯤꯔꯣ꯫ ꯅꯁꯛ ꯌꯦꯡꯖꯈꯤꯒꯦ꯫ ꯖꯒꯣꯏ ꯈꯨꯊꯦꯛ ꯄꯦꯟꯅ ꯌꯦꯡꯖꯈꯤꯒꯦ꯫ ꯃꯥ, ꯍꯥꯎ꯫ ꯅꯃꯧ ꯅꯨꯄꯤꯒꯤꯅꯦ꯫ ꯑꯧ, ꯃꯥꯒꯤꯔꯣ? ꯊꯥꯕꯜ ꯆꯣꯡꯅꯕ ꯍꯟꯗꯛ ꯍꯣꯏ, ꯍꯣꯏ, ꯐꯅꯦꯛ ꯁꯨꯠ ꯂꯩꯔꯦꯕꯀꯣ꯫ ꯑꯗꯣ ꯐꯅꯦꯛꯀ ꯄꯥꯅꯕ ꯐꯨꯔꯤꯠ꯫ ꯅꯪꯅꯒꯅꯦ ꯀꯥꯞꯄꯛꯏꯁꯦ ꯍꯣꯔꯦꯟ ꯐꯣꯟꯗꯒ, ꯀꯩꯅꯣꯗꯒ ꯊꯥꯗꯣꯔꯛꯀꯅꯨꯀꯣ꯫ ꯍꯣꯏ, ꯊꯥꯗꯣꯔꯣꯏꯍꯦ꯫ ꯐꯣꯟꯗꯗꯤ ꯊꯥꯗꯣꯔꯣꯏ, ꯌꯨꯇ꯭ꯌꯨꯕꯇ ꯊꯥꯒꯠꯇꯣꯏꯅꯦ꯫ ꯑꯦ, ꯌꯨꯇ꯭ꯌꯨꯕꯇ ꯊꯥꯒꯠꯂꯛꯀꯅꯣꯕ꯫ ꯅꯣꯏ ꯃꯤ ꯃꯈꯣꯏ ꯌꯥꯎꯕꯤꯔꯣꯏꯀꯣ꯫ ꯇꯣꯞꯁ꯫ ꯃꯥꯅ ꯄꯥꯝꯖꯕ ꯗ꯭ꯔꯦꯁ, ꯐꯨꯔꯤꯠ ꯀꯔꯤ ꯀꯔꯥ ꯂꯣꯏ ꯂꯩꯔꯨꯔꯦ꯫ ꯑꯗꯣ ꯍꯌꯦꯡꯗꯤ ꯆꯣꯡꯊꯔꯅꯤ꯫ ꯅꯈꯣꯏꯅ ꯆꯣꯡꯕ, ꯑꯩꯈꯣꯏꯅ ꯉꯥꯏꯕ, ꯄꯥꯈꯪꯒꯤ ꯄꯨꯟꯁꯤ ꯂꯣꯏꯔꯕꯅꯤ ꯍꯥꯏꯅꯀꯣ꯫ ꯅꯣꯏ ꯆꯣꯡꯊꯗꯣꯏꯅꯦ, ꯑꯩꯈꯣꯏꯅ ꯌꯦꯡꯗꯣꯏꯅꯦ, ꯚꯤꯗꯤꯑꯣ ꯅꯝꯗꯣꯏꯅꯦ꯫ ꯑꯗꯣ ꯃꯌꯥꯝ, ꯑꯗꯨꯗꯤ ꯍꯌꯦꯡ ꯆꯣꯡꯕꯒꯤ ꯚꯤꯗꯤꯑꯣ ꯑꯃꯨꯛ ꯉꯥꯏꯃꯤꯟꯅꯔꯁꯦ꯫ ꯉꯁꯤꯒꯤꯗꯤ ꯁ꯭ꯋꯥꯏꯗ ꯂꯣꯏꯁꯤꯜꯂꯁꯦ꯫ ꯊꯥꯕꯜ ꯆꯣꯡꯕꯒꯤꯗꯣ ꯑꯃꯨꯛ ꯌꯦꯡꯉꯁꯦꯀꯣ꯫ ꯑꯩꯁꯨ ꯌꯥꯔꯗꯤ ꯃꯇꯦꯛ ꯑꯃ ꯆꯣꯡꯈꯤꯗꯅ꯫ ꯌꯥꯏꯀꯣ? ꯌꯥꯕ꯭ꯔꯣ? ꯌꯥꯕ꯭ꯔꯥ ꯍꯥꯏꯔꯒ? ꯌꯥꯏꯀꯣ? ꯑꯗꯨꯗꯤ, ꯍꯌꯦꯡ ꯊꯥꯕꯜ ꯆꯣꯡꯕꯒꯤ ꯑꯗꯨꯃꯨꯛ ꯃꯌꯥꯝ ꯄꯨꯟꯅ ꯉꯥꯏꯃꯤꯟꯅꯔꯁꯦ꯫ ꯉꯁꯤꯒꯤ ꯑꯣꯏꯅꯗꯤ ꯕꯥꯏ ꯕꯥꯏ꯫